ꯃꯅꯤꯄꯨꯔꯗ ꯄꯦꯇ꯭ꯔꯣꯂꯤꯌꯝ ꯄ꯭ꯔꯗꯛ ꯄꯨꯊꯣꯛ ꯄꯨꯁꯤꯟ ꯇꯧꯔꯤꯕꯁꯤꯡꯗ ꯑꯌꯦꯠ ꯑꯄꯟ ꯌꯥꯎꯍꯟꯗꯅꯕ ꯂꯩꯉꯥꯛꯅ ꯑꯈꯟꯅꯕ ꯊꯧꯔꯥꯡ ꯂꯧꯈꯠꯄ ꯍꯧꯈ꯭ꯔꯦ꯫ ꯁꯦꯀ꯭ꯌꯨꯔꯤꯇꯤꯒꯤ ꯊꯕꯛ ꯊꯧꯔꯝꯁꯤꯡ ꯌꯦꯡꯁꯤꯟꯅꯕ IGP zone 3 nodal officer ꯑꯣꯏꯅ ꯍꯥꯞꯈ꯭ꯔꯦ꯫ Additional Director General of Police, Law and Orderꯅ ꯊꯣꯛꯄ ꯁꯔꯀꯨꯂꯔ ꯑꯃꯅ ꯍꯥꯏ, ꯅꯣꯗꯦꯜ ꯑꯣꯐꯤꯁꯔꯅ ꯁꯦꯀ꯭ꯌꯨꯔꯤꯇꯤ ꯑꯦꯔꯦꯟꯖꯃꯦꯟꯠ ꯈꯨꯗꯤꯡꯃꯛ ꯌꯦꯡꯁꯤꯟꯕꯒ ꯂꯣꯏꯅꯅ ꯗꯤꯁꯇ꯭ꯔꯤꯛ ꯈꯨꯗꯤꯡꯃꯛꯀꯤ ꯁꯕ ꯅꯣꯗꯦꯜ ꯄꯨꯂꯤꯁ ꯀꯃꯥꯟꯗꯔꯁꯤꯡꯅ ꯃꯇꯦꯡ ꯄꯥꯡꯒꯗꯕꯅꯤ꯫ ꯅꯣꯗꯦꯜ ꯑꯣꯐꯤꯁꯔꯅ ꯀꯟꯚꯣꯏꯁꯤꯡ ꯑꯁꯤꯒꯤ ꯃꯨꯚꯃꯦꯟꯠ ꯊꯥ ꯑꯃꯗ ꯌꯥꯝꯗ꯭ꯔꯕꯗ ꯑꯃꯨꯔꯛ ꯔꯤꯚ꯭ꯌꯨ ꯇꯧꯒꯗꯕꯅꯤ꯫ ꯅꯦꯁꯅꯦꯜ ꯍꯥꯏꯋꯦ ꯅꯝꯕꯔ 37ꯗ ꯂꯩꯔꯤꯕ ꯗꯤꯁꯇ꯭ꯔꯤꯛꯁꯤꯡꯒꯤ SPꯁꯤꯡꯅ ꯀꯟꯚꯣꯏ ꯃꯨꯚꯃꯦꯟꯠ ꯑꯁꯤꯒ ꯃꯔꯤ ꯂꯩꯅꯅ ꯂꯩꯔꯤꯕ SOPꯁꯤꯡ ꯉꯥꯛꯅ ꯆꯠꯀꯗꯕꯅꯤ ꯑꯃꯗꯤ ꯗ꯭ꯌꯨꯇꯤ ꯇꯧꯔꯤꯕ CAPF ꯄꯔꯁꯅꯦꯜꯁꯤꯡꯗꯁꯨ ꯕ꯭ꯔꯤꯐꯤꯡ ꯄꯤꯒꯗꯕꯅꯤ꯫ ꯃꯁꯤꯒꯤ ꯃꯊꯛꯇ ꯗꯤꯁꯇ꯭ꯔꯤꯛ SSPꯁꯤꯡꯅ ꯑꯈꯟꯅꯕ ꯗ꯭ꯔꯥꯏꯚ ꯆꯠꯊꯗꯨꯅ ꯁꯦꯟꯈꯥꯏ ꯊꯨꯝꯈꯥꯏ ꯇꯧꯕ ꯑꯃꯗꯤ ꯏꯂꯤꯒꯦꯜ ꯑꯣꯏꯕ ꯊꯕꯛ ꯇꯧꯔꯤꯕꯁꯤꯡ ꯑꯁꯤ ꯊꯤꯡꯅꯕ ꯍꯣꯠꯅꯒꯗꯕꯅꯤ꯫ ꯂꯣꯅ ꯌꯥꯗꯕ ꯊꯕꯛ ꯇꯧꯔꯕꯗꯤ ꯃꯗꯨꯗ ꯊꯣꯛꯂꯛꯀꯗꯕꯁꯤꯡ ꯑꯗꯨꯁꯨ ꯃꯤꯌꯥꯝꯗ ꯋꯥꯈꯜ ꯇꯥꯍꯟꯒꯗꯕꯅꯤ꯫ ꯅꯦꯁꯅꯦꯜ ꯍꯥꯏꯋꯦ ꯑꯁꯤꯒꯤ ꯀꯥꯝꯕꯤꯔꯣꯟꯗꯒꯤ ꯁꯤꯕꯤꯂꯣꯡ ꯐꯥꯎꯕ ꯑꯃꯗꯤ ꯃꯀ꯭ꯔꯨꯗꯒꯤ ꯑꯣꯜ ꯀꯥꯏꯐꯨꯟꯗꯥꯏ ꯐꯥꯎꯕꯗ ꯄꯨꯂꯤꯁꯀꯤ GOꯁꯤꯡꯅ ꯂꯨꯆꯤꯡꯕ ꯑꯈꯟꯅꯕ ꯇꯤꯝꯁꯤꯡ ꯁ꯭ꯇꯦꯁꯟ ꯇꯧꯗꯨꯅ ꯂꯩꯒꯗꯕꯅꯤ ꯑꯃꯗꯤ ꯂꯣꯅ ꯌꯥꯗꯕ ꯊꯕꯛ ꯇꯧꯕꯁꯤꯡ ꯊꯤꯡꯒꯗꯕꯅꯤ꯫ ꯃꯊꯧ ꯇꯥꯔꯕꯗꯤ CAPF ꯑꯃꯗꯤ ꯑꯁꯥꯝ ꯔꯥꯏꯐꯜꯁꯨ ꯗꯤꯄ꯭ꯂꯣꯏ ꯇꯧꯒꯗꯕꯅꯤ ꯍꯥꯏꯅꯁꯨ ꯁꯔꯀꯨꯂꯔ ꯑꯗꯨꯅ ꯃꯈꯥ ꯇꯥꯔꯤ꯫